ꯈꯪꯉꯝꯒꯅꯤꯗ꯫ ꯈꯪꯉꯝꯃꯗꯤ ꯀꯩꯗꯧꯕꯩ ꯍꯟꯖꯤꯟ ꯍꯟꯖꯤꯟ ꯍꯪꯉꯛꯏꯅꯣ? ꯌꯥꯔꯣꯏ, ꯌꯥꯔꯣꯏ, ꯁꯨꯝ ꯍꯪ ꯂꯩꯗꯣꯏꯅꯤ ꯑꯩꯗꯤ꯫ ꯖꯦꯁꯤꯀꯥ, ꯅꯪ ꯅꯋꯥ ꯀꯌꯥ ꯅꯥꯏꯒꯦ ꯈꯜꯂꯤꯅꯣ? ꯅꯪ ꯃꯧꯔꯥ ꯂꯩꯁꯥꯕꯤꯔꯥ? ꯁꯨꯝ ꯍꯪ ꯂꯩꯗꯣꯏꯅꯤ ꯑꯩꯗꯤ꯫ ꯈꯪꯗꯦ ꯍꯥꯏꯁꯤꯅꯤ꯫ ꯌꯥꯔꯣꯏ, ꯌꯥꯔꯣꯏ꯫ ꯖꯦꯁꯤꯀꯥ, ꯅꯋꯥ ꯀꯌꯥ ꯁꯨꯒꯦ ꯍꯥꯏꯔꯤꯅꯣ? ꯏꯂꯦꯛꯇ꯭ꯔꯤꯛ ꯅꯠꯇꯅ ꯅꯣꯏꯒꯤ ꯑꯐꯥꯎ ꯁꯥꯐꯝꯁꯦ ꯂꯩꯇꯕꯅꯤꯅ ꯃꯩꯁꯦ ꯑꯃꯨꯛ ꯃꯨꯠꯊꯠꯂꯛꯑꯦꯅ ꯇꯧꯔꯤꯁꯦ꯫ ꯇꯧ, ꯇꯧ꯫ ꯅꯣꯏ ꯃꯩ ꯌꯥꯎꯗꯅ ꯑꯩꯈꯣꯏ ꯁꯤꯕꯤꯗꯧ ꯅꯠꯇꯦꯅꯦ, ꯏꯕꯦꯝꯃ꯫ ꯃꯩ ꯊꯥꯕꯤꯔꯛꯑꯣ, ꯃꯩ ꯊꯥꯕꯤꯔꯛꯑꯣ ꯍꯥꯏꯅ ꯅꯣꯏ ꯀꯨꯀꯤ ꯅꯤꯄꯥꯅ ꯆꯤꯡꯊꯛꯇꯩ ꯂꯥꯎꯔꯛꯄꯗꯣ, ꯃꯤꯇꯩꯒꯤ ꯃꯈꯥꯗ ꯍꯧꯖꯤꯛꯐꯥꯎ ꯅꯣꯟꯖꯔꯤ ꯍꯥꯏꯕꯁꯦ ꯀꯥꯎꯒꯅꯨꯀꯣ꯫ ꯑꯗꯨꯅ ꯏꯂꯦꯛꯇ꯭ꯔꯤꯛ ꯄꯋꯥꯔ ꯎꯔꯦꯗꯅ, ꯏꯂꯦꯛꯇ꯭ꯔꯤꯛ ꯄꯋꯥꯔꯗꯣ ꯃꯩꯇꯩ ꯑꯩꯈꯣꯏꯗ ꯄꯋꯥꯔ ꯀꯌꯥꯝ ꯂꯩ ꯍꯥꯏꯁꯦ ꯈꯪꯉꯦꯗꯅ꯫ ꯃꯩꯇꯩ ꯑꯩꯈꯣꯏꯒ ꯁꯤꯡꯅꯔꯛꯀꯅꯨ꯫ ꯐꯖꯅ ꯂꯩꯕ ꯀꯥꯡꯕꯨꯗꯣ ꯐꯖꯅ ꯂꯩꯔꯛꯑꯗꯤꯀꯣ, ꯍꯣꯏ, ꯑꯗꯨꯏꯗꯤ ꯋꯥꯔꯤ ꯑꯃ ꯂꯥꯛꯑꯅꯤ꯫ ꯅꯠꯇ꯭ꯔ ꯁꯤꯡꯅꯔꯛꯑꯕꯗꯤꯅꯦ, ꯀꯥꯟꯅꯔꯣꯏ꯫ ꯍꯧꯖꯤꯛꯁꯨ ꯆꯤꯡꯊꯛꯇꯒꯤ ꯅꯣꯏ ꯀꯨꯀꯤ ꯑꯉꯥꯎꯕꯗꯨꯅ "ꯃꯩ ꯊꯥꯕꯤꯔꯛꯑꯣ, ꯃꯩ ꯊꯥꯕꯤꯔꯛꯑꯣ" ꯍꯥꯏ ꯂꯥꯎꯔꯤꯗꯣ, ꯅꯪꯁꯨ ꯁꯨꯝ ꯍꯥꯏꯔꯤꯗꯨꯅꯤ ꯍꯧꯖꯤꯛ꯫ ꯄꯣꯠꯂꯣꯏ ꯑꯅꯤꯔꯛ ꯁꯦꯠ ꯉꯝꯕꯗꯣ ꯑꯩꯈꯣꯏꯗꯤ ꯇꯧꯗꯤꯌꯦ꯫ ꯑꯩꯈꯣꯏꯗꯗꯤ ꯆꯠꯅꯗꯤꯌꯦ꯫ ꯄꯣꯠꯂꯣꯏ ꯑꯅꯤꯔꯛ ꯁꯦꯠꯂꯤꯗꯣ ꯑꯩꯈꯣꯏꯗꯗꯤ ꯆꯠꯅꯗꯤꯌꯦ꯫ ꯄꯣꯠꯂꯣꯏꯕ ꯍꯥꯏꯗꯤꯅꯦ, ꯅꯣꯏ ꯀꯨꯀꯤ ꯅꯕꯨꯡ ꯅꯧꯄꯥ ꯃꯌꯥꯝ ꯑꯃ ꯁꯤꯔꯒ ꯐꯨꯝꯕꯗꯣ, ꯑꯗꯨꯗꯣ ꯄꯣꯠꯂꯣꯏꯕ ꯀꯧꯔꯤ, ꯈꯪꯉꯤꯗ꯭ꯔꯥ? ꯑꯩꯈꯣꯏꯗꯤ ꯄꯣꯠꯂꯣꯏ ꯑꯅꯤꯔꯛꯀ ꯁꯦꯠꯄ ꯍꯥꯏꯗꯣ ꯈꯪꯖꯗꯤꯌꯦ꯫ ꯀꯩꯅꯣ ꯄꯣꯠꯂꯣꯏ ꯍꯥꯏꯗꯨꯕꯨ? ꯉꯥꯡꯅꯕꯗ ꯅꯪꯅ ꯍꯦꯛꯇ ꯑꯩ ꯀꯔꯤꯅꯣ ꯀꯔꯥꯅꯣ ꯑꯗꯨꯗ ꯍꯦꯛꯇ ꯄꯨꯊꯔꯛꯏꯁꯦ ꯇꯧꯔꯤꯁꯦ꯫ ꯅꯆꯥ ꯂꯪꯖꯦꯝꯕ ꯆꯦꯜꯂꯛꯄꯤꯅꯤ ꯍꯥꯏꯅ ꯃꯌꯥꯝꯗ ꯈꯪꯍꯜꯂꯣ ꯍꯥꯏꯕꯤꯕꯩ ꯋꯥꯔꯤꯅꯤꯅꯦ꯫ ꯅꯣꯏ ꯀꯨꯀꯤ ꯃꯌꯥꯝꯗ ꯅꯪꯁꯦ ꯂꯝꯆꯠ ꯅꯥꯏꯗꯕꯤꯅꯦꯅ ꯈꯪꯍꯜꯂꯣ ꯍꯥꯏꯕꯩ ꯋꯥꯔꯤꯅꯤꯅꯦ꯫ ꯋꯥꯔꯜꯁꯤꯒ ꯅꯪꯒꯤ ꯁꯛꯇꯝꯗꯣ, ꯅꯪꯁꯦ ꯅꯋꯥ ꯃꯁꯤꯡ ꯌꯥꯝꯕꯤꯅꯦꯅ ꯈꯪꯍꯜꯂꯣ ꯍꯥꯏꯕꯤꯕꯩ ꯋꯥꯔꯤꯅꯤꯅꯦ꯫ ꯂꯩꯁꯥꯕꯤ ꯁꯥꯔꯤꯗꯣ ꯂꯩꯁꯥꯕꯤ ꯅꯠꯇꯦꯅ ꯈꯪꯍꯜꯂꯣ ꯍꯥꯏꯕꯩ ꯋꯥꯔꯤꯅꯤꯅꯦ꯫ ꯂꯝꯆꯠ ꯅꯥꯏꯗꯕꯤꯅꯦꯅ ꯈꯪꯍꯜꯂꯣ ꯍꯥꯏꯕꯩ ꯋꯥꯔꯤꯅꯤꯅꯦ꯫ ꯂꯩꯁꯥꯕꯤꯔꯣ ꯀꯔꯤꯔꯣ ꯑꯝꯇ ꯍꯥꯏꯔꯛꯎ꯫ ꯄꯨꯊꯣꯔꯛꯀꯅꯨ꯫ ꯀꯩꯒꯤꯅꯣ ꯍꯥꯏꯔꯗꯤꯅꯦ, ꯑꯩꯅꯦ ꯄꯥꯝꯃꯗꯤ ꯄꯥꯈꯪ ꯑꯣꯏꯅꯤ, ꯄꯥꯝꯃꯗꯤ ꯍꯅꯨꯕꯤ, ꯄꯥꯝꯃꯗꯤ ꯈꯨꯁꯤ ꯑꯣꯏꯅꯤꯡ ꯑꯣꯏꯒꯦ꯫ ꯅꯪꯅ ꯀꯨꯀꯤ ꯅꯤꯄꯥꯅ ꯐꯥꯎꯅ ꯇꯨꯀꯠꯆꯅ ꯅꯪꯁꯦ ꯃꯍꯤꯛꯅꯦꯅ ꯆꯦꯜꯂꯤꯕ꯫ ꯅꯉꯣꯟꯗ ꯀꯅꯥꯅ ꯄꯥꯝꯕꯤꯗꯣꯔꯤꯕ? ꯋꯥꯔꯜꯁꯤꯒꯅꯦ ꯅꯪ ꯄꯥꯝꯅꯕ ꯃꯤ ꯊꯣꯛꯂꯛꯑꯣꯏꯌꯦ꯫ ꯅꯣꯏ ꯀꯨꯀꯤ ꯅꯤꯄꯥꯅ ꯐꯥꯎ ꯅꯪꯗꯣ ꯃꯍꯤꯛ ꯊꯨꯡꯉꯅꯤ꯫ ꯇꯨꯀꯠꯆꯅ ꯅꯆꯥ ꯃꯁꯨ ꯂꯪꯖꯦꯝꯕ ꯆꯦꯜꯂꯛꯄ ꯅꯪ ꯀꯅꯥꯒꯤ ꯑꯣꯏ ꯉꯝꯗꯣꯔꯤꯕ? ꯇꯨꯀꯠꯆꯩꯀꯣ꯫ ꯅꯃꯥꯏꯗꯣ ꯇꯤꯟ ꯁꯤꯠꯆꯅꯤꯡꯉꯦ ꯑꯩ꯫ ꯅꯪꯒꯁꯨ ꯄꯥꯝꯕꯤꯅꯕ ꯊꯣꯛꯂꯛꯀꯅꯤ ꯈꯜꯂꯤꯔꯣ? ꯃꯍꯤꯛꯅꯦꯅ ꯃꯤꯅ ꯀꯤ ꯆꯦꯟꯅꯤ, ꯅꯪꯁꯦ ꯋꯥꯟ ꯇꯥꯏꯝ ꯌꯨꯁꯅꯦꯅ ꯃꯤꯅ ꯁꯤꯖꯤꯟꯅꯔ ꯂꯪꯖꯦꯛꯄꯇꯅꯤ ꯇꯧꯔꯛꯇꯣꯏꯁꯦ, ꯑꯇꯩꯗꯤ ꯀꯩꯝ ꯈꯜꯂꯨꯅꯨ ꯏꯕꯦꯝꯃ꯫ ꯅꯕꯨꯡ ꯅꯤꯛꯄꯥ ꯃꯌꯥꯝꯅ ꯁꯞꯄꯣꯔꯠ ꯇꯧꯕꯤꯔꯤꯗꯣ ꯀꯩꯒꯤꯅꯣ ꯈꯪꯕ꯭ꯔꯥ? ꯅꯣꯏꯗꯤꯅꯦ, ꯑꯣꯏꯗ ꯄꯥꯗꯕ ꯉꯥꯡꯕ ꯃꯤꯗꯣ ꯁꯞꯄꯣꯔꯠ ꯇꯧꯅꯕ ꯀꯝꯃ꯭ꯌꯨꯅꯤꯇꯤ ꯅꯣꯏꯗꯤ꯫ ꯅꯪꯅ ꯑꯣꯏꯗ ꯄꯥꯗꯕ ꯉꯥꯡꯉꯤ ꯃꯌꯥꯝꯗꯣ, ꯑꯗꯨꯗꯨꯅꯅꯦ, ꯅꯪꯒꯨꯝꯅꯅꯦ, ꯃꯀꯣꯛ ꯆꯥꯛꯄ, ꯈꯟꯊꯕ ꯉꯝꯗꯕ, ꯅꯪ ꯑꯗꯨꯃꯥꯏꯅꯅꯦ, ꯀꯥꯇꯨ ꯀꯥꯔꯟ ꯉꯥꯡꯕ ꯍꯩꯕ ꯃꯤꯅ ꯁꯞꯄꯣꯔꯠ ꯇꯧꯕꯤꯔꯝꯕ ꯌꯥꯏ, ꯈꯪꯕ꯭ꯔꯥ? ꯑꯩꯈꯣꯏ ꯏꯕꯨꯡ ꯏꯄ꯭ꯋꯥ ꯃꯌꯥꯝ ꯄꯨꯝꯅꯃꯛꯅ, ꯏꯃꯥ ꯃꯌꯥꯝꯅ ꯂꯣꯏ ꯁꯞꯄꯣꯔꯠ ꯇꯧꯔꯤ꯫ ꯑꯩꯈꯣꯏꯗꯤ ꯃꯅꯤꯄꯨꯔ ꯊꯨꯒꯥꯏꯅꯕ ꯊꯣꯛꯂꯛꯄ ꯃꯤꯗꯣ ꯇꯪꯈꯥꯏ ꯇꯥꯊꯣꯛꯑ, ꯇꯪꯈꯥꯏ ꯇꯥꯊꯣꯛꯑ ꯂꯪꯊꯦꯛꯀꯅꯤ ꯍꯥꯏꯕꯗꯅꯦ ꯃꯌꯥꯝ ꯄꯨꯝꯅꯃꯛꯅ ꯁꯞꯄꯣꯔꯠ ꯇꯧꯔꯤ, ꯈꯪꯉꯕꯣ? ꯑꯗꯨꯒ ꯀꯨꯀꯤ ꯅꯨꯄꯤ ꯅꯪꯅ ꯂꯝꯆꯠ ꯅꯥꯏꯗꯅ ꯀꯣꯏꯆꯠ ꯆꯠꯄꯗꯣ, ꯑꯗꯨꯗꯣ ꯅꯣꯏ ꯀꯨꯀꯤ ꯅꯤꯄꯥꯅ ꯅꯉꯣꯟꯗ ꯁꯞꯄꯣꯔꯠ ꯇꯧꯔꯝꯕ ꯌꯥꯏ, ꯇꯧꯔꯝꯗꯕ ꯌꯥꯏ, ꯑꯗꯨꯗꯤ ꯑꯩꯈꯣꯏ ꯈꯪꯗꯦ ꯍꯥꯏꯕ꯫ ꯑꯗꯨꯒ ꯃꯅꯤꯄꯨꯔ ꯊꯨꯒꯥꯏꯅꯒꯤ ꯊꯣꯛꯂꯛꯄ, ꯃꯅꯤꯄꯨꯔ ꯇꯪꯈꯥꯏ ꯇꯥꯍꯟꯒꯦꯒ ꯈꯜꯂꯛꯄ ꯃꯤꯗꯣ, ꯑꯗꯨꯗꯤ ꯃꯥꯏ ꯃꯁꯥꯗꯣ ꯇꯪꯈꯥꯏ ꯇꯥꯍꯟ ꯇꯥꯕ꯫ ꯃꯉꯛ ꯊꯨꯗꯦꯛꯄ, ꯑꯗꯨꯒ ꯃꯁꯥꯗꯨꯒ ꯍꯛꯆꯥꯡꯗꯣ ꯄꯥꯔꯠꯇꯣ ꯑꯅꯤ ꯊꯣꯛꯍꯟꯕ, ꯑꯗꯨꯃꯥꯏꯅ ꯇꯧꯍꯟ ꯇꯥꯕ꯫ ꯑꯗꯨꯅ ꯃꯅꯤꯄꯨꯔꯒꯤ ꯃꯔꯝꯗ ꯎꯁꯤꯠ ꯊꯑꯣꯏꯗꯅ ꯉꯥꯡꯉꯛꯄ ꯃꯤ ꯈꯨꯗꯤꯡꯃꯛ ꯂꯦꯝꯅ ꯊꯥꯔꯣꯏ ꯍꯥꯏꯕꯁꯦ ꯑꯩꯈꯣꯏ ꯃꯩꯇꯩ ꯃꯌꯥꯝ ꯄꯨꯝꯅꯃꯛꯀꯤꯅꯦ ꯑꯄꯨꯟꯕ ꯋꯥꯔꯦꯞꯅꯤ, ꯈꯪꯉꯕ? ꯅꯪꯒꯨꯝꯕ ꯀꯨꯀꯤ ꯅꯨꯄꯤꯁꯤꯗꯤꯅꯦ ꯃꯋꯥ ꯂꯧꯗꯦ꯫ ꯃꯃꯥꯡꯗꯁꯨ ꯍꯥꯏꯈ꯭ꯔꯦꯗꯅ, ꯑꯃꯨꯛꯀꯁꯨ ꯍꯥꯏꯔꯤ, ꯅꯪꯒꯨꯝꯕ ꯑꯃꯅ ꯆꯣꯡꯉꯒꯅꯦ ꯀꯥꯟꯅꯔꯣꯏ꯫ ꯍꯥꯟꯅ ꯅꯪꯒꯤ ꯅꯁꯥꯒꯤ ꯃꯔꯝꯗ ꯍꯥꯟꯅ ꯍꯥꯏꯔꯣ꯫ ꯅꯪꯁꯦ ꯃꯧꯔꯥ ꯂꯩꯁꯥꯕꯤꯔꯥ ꯍꯥꯏꯅ ꯍꯪꯈ꯭ꯔꯦꯗꯅ, ꯑꯃꯨꯛꯀꯁꯨ ꯍꯪꯈꯤꯗꯣꯏꯅꯤ꯫ ꯅꯪꯅ ꯍꯥꯏꯗ꯭ꯔꯤꯐꯥꯎ ꯑꯩꯗꯤ ꯍꯪꯗꯣꯏꯅꯤ, ꯈꯪꯗꯦ ꯍꯥꯏꯁꯤꯅꯤ꯫ ꯅꯋꯥ ꯀꯌꯥ ꯅꯥꯏꯒꯦ ꯍꯥꯏꯔꯤꯅꯣ? ꯅꯪ ꯃꯧꯔꯥ ꯂꯩꯁꯥꯕꯤꯔꯥ? ꯅꯆꯥ ꯀꯌꯥ ꯂꯪꯖꯈꯤꯒꯦ ꯍꯥꯏꯅ ꯈꯜꯂꯤꯅꯣ? ꯃꯐꯝ ꯃꯐꯝꯗ ꯅꯆꯥ ꯀꯌꯥ ꯂꯪꯖꯔꯝꯃꯒꯦ? ꯑꯩꯗꯤ ꯁꯨꯝ ꯍꯥꯏ ꯂꯩꯗꯣꯏꯅꯤ, ꯌꯥꯔꯣꯏ ꯍꯥꯏꯁꯤꯅꯤ ꯏꯕꯣ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯃꯨꯛꯀ ꯃꯌꯥꯝꯒꯤ ꯃꯐꯝꯗ ꯚꯤꯗꯤꯑꯣ ꯑꯃ ꯄꯨꯔ ꯂꯥꯛꯑꯦ꯫ ꯏꯆꯤꯟ ꯏꯅꯥꯎ ꯃꯌꯥꯝ, ꯀꯔꯤꯒꯨꯝꯕ ꯆꯦꯅꯦꯜꯁꯤꯅ ꯑꯍꯥꯟꯕ ꯐꯪꯅꯕ ꯇꯥꯔꯒꯗꯤ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯑꯗꯨꯗꯤ ꯚꯤꯗꯤꯑꯣꯁꯦ ꯖꯦꯁꯤꯀꯥꯒꯤ ꯃꯔꯝꯗ ꯋꯥꯐꯝ ꯈꯔ ꯊꯝꯖꯕꯅꯤ꯫ ꯏꯆꯤꯟ ꯏꯅꯥꯎ ꯃꯌꯥꯝ, ꯑꯁꯤꯁꯤꯒ ꯋꯥꯍꯩ ꯋꯥꯇꯥ ꯁꯣꯏꯈꯤꯕ ꯀꯌꯥ ꯂꯩꯔꯒꯁꯨ ꯃꯌꯥꯝ ꯋꯥꯔꯧꯕꯤꯒꯅꯨ, ꯇꯥꯕꯗ ꯅꯨꯡꯉꯥꯏꯇꯕ ꯀꯌꯥ ꯂꯩꯔꯒꯁꯨ ꯃꯌꯥꯝ ꯉꯥꯛꯄꯤꯌꯨ ꯍꯥꯏꯅ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯑꯗꯨꯗꯤ ꯚꯤꯗꯤꯑꯣꯁꯦ ꯌꯦꯡꯕ ꯍꯧꯔꯁꯤ꯫ ꯂꯩ꯫ ꯅꯄꯥ ꯃꯁꯛ ꯈꯪꯗꯕ꯫ ꯏꯄꯥ ꯂꯩꯇ꯭ꯔꯦ ꯀꯩꯗꯧꯕꯩ ꯄꯣꯛꯏꯅꯣ, ꯍꯥ? ꯅꯣꯏꯗꯨꯅ ꯀꯁꯨꯕꯤ ꯀꯣꯏꯈꯟ ꯈꯜꯂꯒ ꯃꯆꯥ ꯄꯣꯛꯊꯣꯛꯏꯗꯣ ꯑꯗꯨꯒꯨꯝꯕꯗꯣ ꯑꯣꯏꯖꯥꯠꯂꯣ ꯅꯣꯏꯒꯤꯁꯦ? ꯅꯣꯏ ꯑꯗꯨꯃꯥꯏꯅꯅꯦ, ꯂꯨꯄꯥ 200-300 ꯄꯤꯔ ꯈꯥꯏꯗꯣꯛ ꯈꯥꯏꯖꯤꯟ ꯇꯧꯅꯕꯅꯤ ꯅꯠꯇꯦ ꯑꯩꯈꯣꯏꯗꯤ, ꯈꯪꯕ꯭ꯔꯥ? ꯅꯣꯏ ꯑꯗꯨꯃꯥꯏꯅ ꯇꯧꯗꯤꯌꯦ ꯑꯩꯈꯣꯏꯗꯤ, ꯈꯪꯕ꯭ꯔꯥ? ꯅꯣꯏ ꯑꯗꯨꯃꯥꯏꯅꯅꯦ꯫ ꯅꯪꯗꯤ ꯑꯗꯨꯒꯤ ꯃꯔꯝꯗ ꯌꯥꯝꯅ ꯈꯪꯉꯤꯅ, ꯄꯩꯁꯥ ꯀꯌꯥ ꯄꯤ, ꯃꯃꯜ ꯀꯌꯥꯅꯣ ꯌꯥꯝ ꯈꯪꯉꯤꯅ, ꯅꯪꯅ ꯆꯠꯂꯛꯄꯅꯤꯅ꯫ ꯅꯪꯅ ꯅꯍꯥꯟꯈꯩ ꯆꯠꯂꯨꯔꯦ, ꯊꯥ ꯑꯃ ꯇ꯭ꯔꯦꯅꯤꯡ ꯆꯠꯂꯨꯏ ꯍꯥꯏꯗꯣ, ꯑꯗꯨꯒꯤ ꯇ꯭ꯔꯦꯅꯤꯡ ꯆꯠꯂꯨꯕꯅꯤꯅ ꯅꯪꯗꯤ ꯃꯃꯜ ꯃꯊꯥ ꯐꯥꯎꯅ ꯈꯪꯉꯤꯅꯦ꯫ ꯇꯧꯔꯛꯀꯅꯨ, ꯇꯧꯔꯛꯀꯅꯨ꯫ ꯅꯪ ꯇꯧꯕꯗꯣ ꯑꯩꯈꯣꯏ ꯁꯣꯝꯗ ꯈꯟꯖꯤꯜꯂꯛꯀꯅꯨ꯫ ꯑꯗꯨ ꯅꯪꯒꯤ ꯂꯝꯆꯠꯅꯤ꯫ ꯈꯪꯉꯕ? ꯃꯐꯝ ꯃꯐꯝ ꯈꯨꯗꯤꯡꯒꯤ ꯑꯗꯨꯃꯥꯏꯅ ꯕꯣꯏꯂꯔ ꯃꯆꯥ ꯑꯗꯨꯃꯥꯏꯅ ꯅꯆꯥ ꯀꯣꯛꯊꯣꯝꯃ ꯀꯣꯛꯊꯣꯝꯃ ꯆꯠꯂꯦ ꯅꯪꯅ ꯍꯥꯏꯕꯗꯣ꯫ ꯇꯧꯕꯤꯔꯛꯀꯅꯨ ꯑꯩꯈꯣꯏ ꯁꯣꯝꯗ꯫ ꯄꯥꯎꯈꯨꯝ ꯄꯤꯒꯦ ꯍꯥꯏ ꯇꯥꯔꯗꯤꯅꯦ, ꯃꯤꯅ ꯉꯥꯡꯉꯤꯕ ꯄꯣꯏꯟ, ꯃꯤꯅ ꯀꯔꯤ ꯍꯥꯏꯔꯛꯏꯅꯣ ꯍꯥꯏꯕꯁꯦ ꯍꯥꯟꯅ ꯃꯨꯟꯅ ꯇꯥꯈꯣ, ꯑꯗꯨꯗꯒꯤ ꯔꯤꯄ꯭ꯂꯥꯏ ꯇꯧꯔꯣ꯫ ꯃꯤꯅ ꯑꯃ ꯉꯥꯡꯉ ꯅꯪꯅ ꯀꯥꯏꯗꯒꯤ ꯀꯔꯤ ꯀꯔꯥ ꯉꯥꯡꯉ ꯂꯩꯌꯦꯕ? ꯑꯗꯨꯅꯤ, ꯍꯥꯟꯅ ꯐꯖꯅ ꯃꯨꯟꯅ ꯇꯥꯈꯣ꯫ ꯅꯪꯒꯤ ꯅꯄꯥ ꯀꯅꯥꯅꯣ? ꯑꯩꯅ ꯍꯪꯉꯤꯕꯁꯦ ꯍꯥꯟꯅ ꯐꯖꯅ ꯈꯨꯝꯃꯛꯑꯣ꯫ ꯅꯪꯒꯤ ꯅꯆꯥ ꯃꯐꯝ ꯃꯐꯝ ꯀꯌꯥꯗ ꯂꯪꯖꯔꯝꯃꯦ ꯑꯗꯨ ꯐꯖꯅ ꯍꯥꯏꯔꯛꯑꯣ꯫ ꯅꯋꯥꯗꯨꯅ ꯀꯌꯥꯈꯛ ꯅꯥꯏꯒꯦ ꯈꯜꯂꯤꯕꯅꯣ ꯑꯗꯨ ꯑꯝꯇ ꯍꯥꯏꯔꯛꯑꯣ꯫ ꯑꯗꯨꯒ ꯅꯪꯁꯦ ꯃꯧꯔ ꯂꯩꯁꯥꯕꯤꯔ, ꯅꯪꯅ ꯂꯩꯁꯥꯕꯤ ꯁꯥꯅꯤꯡꯉꯤꯁꯦ ꯂꯩꯁꯥꯕꯤ ꯑꯣꯏ ꯌꯥꯗꯣꯔꯤꯕ? ꯑꯗꯨ ꯍꯥꯟꯅ ꯐꯖꯅ ꯍꯥꯏꯔꯛꯑꯣ꯫ ꯑꯗꯨ ꯍꯥꯏꯔꯛꯄ ꯂꯣꯏꯔꯒ ꯅꯪꯅ ꯍꯪꯉꯤꯕ ꯀꯣꯏꯁꯟꯗꯨꯒꯤ ꯑꯦꯟꯁꯥꯔ ꯄꯤꯔꯛꯑꯣ ꯍꯥꯏꯕꯗꯣ ꯑꯗꯨꯃꯥꯏꯅ ꯑꯩꯁꯨ ꯄꯤꯊꯔꯛꯀꯦꯕ, ꯈꯪꯉꯦꯗꯅ? ꯂꯩꯁꯥꯕꯤ ꯁꯥꯅꯨ, ꯀꯥꯟꯅꯔꯣꯏ꯫ ꯃꯍꯤꯛꯅꯦꯅ ꯃꯌꯥꯝꯅ ꯇꯨꯀꯠꯆꯅ ꯂꯩꯔꯕꯅꯤ ꯅꯪꯁꯦꯀꯣ꯫ ꯅꯋꯥ ꯐꯪꯉꯣꯏ, ꯅꯋꯥ ꯐꯪꯉꯣꯏ꯫ ꯇꯧꯒꯅꯨ, ꯀꯥꯟꯅꯔꯣꯏ꯫ ꯋꯥꯟ ꯇꯥꯏꯝ ꯌꯨꯁ ꯍꯥꯏꯈ꯭ꯔꯦꯗꯅ ꯑꯩꯅ꯫ ꯅꯪ ꯚꯥꯞ ꯇꯥꯔꯝꯒꯅꯤꯀꯣ? ꯚꯥꯞ ꯇꯥꯔꯝꯒꯅꯤꯗ, ꯋꯥꯟ ꯇꯥꯏꯝ ꯌꯨꯁ ꯍꯥꯏꯕꯁꯦ ꯀꯔꯤꯅꯣ ꯍꯥꯏꯅ꯫ ꯑꯗꯨ ꯈꯪꯉꯨ꯫ ꯑꯗꯣꯗꯤ ꯖꯦꯁꯤꯀꯥꯒꯤ ꯃꯔꯝꯗ ꯍꯥꯏꯔꯛꯇ꯭ꯔꯤꯈꯩ ꯑꯩꯗꯤ ꯍꯪ ꯂꯩꯗꯣꯏꯅꯤ, ꯈꯪꯗꯦ ꯍꯥꯏꯁꯤꯅꯤ ꯖꯦꯁꯤꯀꯥ꯫ ꯅꯣꯛꯅꯤꯡꯉꯤꯗ꯫ ꯐꯅꯕꯨ ꯅꯨꯡꯉꯥꯏꯍꯦ ꯖꯦꯁꯤꯀꯥꯒ ꯋꯥꯔꯤ ꯁꯨꯃꯥꯏꯅ ꯈꯨꯝꯗꯣꯛ ꯈꯨꯝꯖꯤꯟ ꯇꯧꯕꯁꯦ꯫ ꯑꯩꯗꯤ ꯖꯦꯁꯤꯀꯥ, ꯑꯁꯤ ꯂꯣꯏꯔꯒ ꯅꯪ ꯑꯃꯨꯛꯀ ꯑꯃꯨꯛ ꯍꯥꯏꯔꯛꯑꯣ, ꯑꯩ ꯑꯃꯨꯛꯀ ꯑꯃꯨꯛ ꯅꯪꯒꯤ ꯃꯔꯝꯗ ꯉꯥꯡꯉꯛꯈꯤꯒꯦ꯫ ꯅꯣꯏꯅ ꯑꯗꯨꯃꯥꯏꯅ ꯍꯥꯏꯔꯛꯇ꯭ꯔꯒꯗꯤ ꯀꯨꯀꯤ ꯅꯨꯄꯤꯗ ꯄꯦꯟ ꯄꯦꯟꯅ ꯊꯤ ꯊꯤꯅ ꯀꯃꯥꯏꯅ ꯆꯩꯗꯣꯏꯅꯣ? ꯚꯦꯔꯤ ꯒꯨꯗ, ꯚꯦꯔꯤ ꯒꯨꯗ꯫ ꯅꯪ ꯃꯊꯪꯗꯗꯤ ꯉꯁꯤ ꯈꯛꯇꯪ ꯍꯥꯏꯔꯦꯅ, ꯃꯊꯪꯗ ꯈꯔ ꯐꯖꯅ ꯃꯌꯥꯝꯒꯤ ꯏꯟꯇꯔꯇꯦꯟ ꯑꯣꯏꯅꯕ ꯇꯧꯁꯤꯀꯣ꯫ ꯅꯪꯁꯨ ꯐꯖꯅ ꯐꯖꯅ ꯀꯔꯤ ꯀꯔꯤ ꯍꯥꯏꯁꯤꯒꯦ ꯈꯜꯂꯛꯑꯣ, ꯑꯗꯨꯒ ꯑꯩꯁꯨ ꯀꯨꯀꯤꯁꯦ ꯐꯖꯅ ꯆꯩꯊꯔꯛꯀꯦ꯫ ꯆꯩꯊꯅꯤꯡꯕ ꯃꯌꯥꯝ ꯑꯃꯁꯨ ꯂꯩꯔꯤꯕꯅꯤ, ꯆꯩꯕꯁꯨ ꯐꯖꯅ ꯆꯩꯔꯕꯅꯦꯕ꯫ ꯏꯀꯥꯏ ꯈꯪꯗꯕꯅꯤꯅ ꯀꯩꯗꯧꯅꯤ ꯅꯣꯏꯒꯤ ꯍꯧꯅꯕꯤꯗꯣ? ꯇꯧꯔꯣ, ꯇꯧꯔꯣ꯫ ꯏꯆꯤꯟ ꯏꯅꯥꯎ ꯃꯌꯥꯝ, ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀꯁꯨ ꯍꯟꯅ ꯄꯥꯔꯤ ꯃꯣꯝ ꯆꯦꯅꯦꯜꯒꯤ ꯃꯥꯏꯀꯩꯗꯒꯤ ꯏꯀꯥꯏ ꯈꯨꯝꯅꯖꯔꯤ꯫ ꯑꯗꯣ ꯏꯆꯤꯟ ꯏꯅꯥꯎ ꯃꯌꯥꯝ, ꯋꯥꯍꯩ ꯋꯥꯇꯥ ꯈꯖꯤꯛꯇꯤ ꯐꯖꯗ꯭ꯔꯦ, ꯑꯗꯣ ꯋꯥꯔꯧꯕꯤꯒꯅꯨ ꯏꯆꯤꯟ ꯏꯅꯥꯎ ꯃꯌꯥꯝ꯫ ꯑꯗꯣ ꯀꯨꯀꯤ ꯅꯨꯄꯤꯁꯤꯅ ꯑꯁꯨꯃꯥꯏꯅ ꯃꯥꯅ ꯉꯥꯡꯉꯛꯏꯈꯩ ꯑꯩꯅ ꯄꯥꯎꯈꯨꯝꯁꯦ ꯑꯗꯨꯝ ꯄꯤ ꯂꯩꯕꯁꯤꯗꯤ ꯐꯖꯗꯦ, ꯑꯩꯁꯨ ꯈꯪꯖꯩꯌꯦꯕꯀꯣ꯫ ꯑꯗꯨ ꯑꯣꯏꯔꯒꯁꯨ ꯃꯥꯏ ꯃꯇꯧ ꯃꯑꯣꯡꯁꯦ ꯎꯕꯗꯀꯣ, ꯅꯣꯛꯅꯤꯡꯕ ꯑꯃꯒ ꯂꯣꯏꯅꯅ ꯇꯨꯀꯠꯆꯕ ꯑꯃ ꯄꯣꯛꯏꯑꯕ꯫ ꯑꯗꯣ ꯃꯉꯣꯟꯗ ꯈꯪꯍꯟꯕꯒꯤ ꯗꯔꯀꯥꯔ ꯑꯃ ꯇꯥꯕ꯭ꯔꯥ ꯍꯥꯏꯅ ꯑꯩꯅ ꯚꯤꯗꯤꯑꯣꯁꯦ ꯁꯦꯝꯃꯛꯄꯅꯦꯕ꯫ ꯑꯗꯨꯒ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯔꯤꯀ꯭ꯋꯦꯁ ꯇꯧꯖꯔꯤ꯫ ꯑꯗꯨꯒ ꯃꯔꯨ ꯑꯣꯏꯅ ꯍꯥꯏꯖꯒꯗꯕꯗꯤ, ꯀꯨꯀꯤ ꯃꯌꯥꯝꯗꯗꯤ ꯃꯋꯥ ꯂꯧꯗꯦ, ꯃꯃꯥꯡꯗꯁꯨ ꯍꯥꯏꯖꯈ꯭ꯔꯦ꯫ ꯀꯨꯀꯤꯗꯗꯤ ꯊꯤꯅ ꯆꯩꯈꯤꯗꯣꯏꯅꯤ, ꯃꯃꯥꯡꯗꯁꯨ ꯍꯥꯏꯖꯈ꯭ꯔꯦ꯫ ꯃꯔꯝꯗꯤ ꯅꯣꯏꯅ ꯇꯧꯔꯛꯄ ꯂꯥꯡ, ꯅꯣꯏꯅ ꯇꯧꯔꯛꯄ ꯈꯨꯗꯤꯡꯃꯛꯀꯤ ꯄꯥꯎꯈꯨꯝꯗꯣ ꯑꯩꯈꯣꯏꯅ ꯄꯤꯅꯕ ꯂꯩꯔꯤ ꯍꯥꯏꯕꯁꯦ ꯀꯨꯀꯤ ꯅꯣꯏ ꯀꯥꯎꯒꯅꯨꯀꯣ꯫ ꯃꯔꯝ ꯈꯨꯗꯤꯡꯃꯛꯇ, ꯃꯔꯝ ꯈꯨꯗꯤꯡꯃꯛꯇ ꯑꯗꯨꯒꯤ ꯆꯞ ꯆꯥꯕꯤ ꯄꯥꯎꯈꯨꯝ ꯃꯩꯇꯩ ꯃꯆꯥꯅ ꯄꯤꯔꯛꯀꯅꯤ, ꯑꯁꯤ ꯀꯥꯎꯒꯅꯨ꯫ ꯏꯒꯤ ꯂꯃꯟ ꯏꯅꯁꯨ ꯄꯤꯔꯛꯀꯅꯤ꯫ ꯑꯗꯣ ꯎꯁꯤꯠꯇꯕꯒꯤ ꯂꯃꯟ ꯎꯁꯤꯠꯇꯅ, ꯑꯗꯣ ꯖꯦꯁꯤꯀꯥꯒꯨꯝꯕꯤ ꯅꯨꯄꯤꯅ ꯀꯔꯦꯝ ꯀꯊꯥꯏꯅ ꯉꯥꯡꯉꯛꯑꯗꯤ ꯑꯩꯁꯨ ꯀꯔꯦꯝ ꯀꯊꯥꯏꯅ ꯉꯥꯡꯉꯛꯀꯅꯤ꯫ ꯃꯔꯝ ꯈꯨꯗꯤꯡꯃꯛꯇ ꯅꯣꯏꯒꯤ ꯂꯃꯟ ꯁꯣꯏꯗꯅ ꯄꯤꯔꯛꯀꯅꯤ ꯃꯩꯇꯩꯅ, ꯁꯦ ꯅꯣꯏ ꯀꯥꯎꯒꯅꯨ꯫ ꯐꯔꯦ, ꯂꯣꯏꯁꯤꯟꯖꯔꯒꯦ꯫ ꯏꯕꯨꯙꯧ ꯄꯥꯈꯪꯕꯅ ꯌꯥꯏꯐꯔꯦ, ꯂꯩꯔꯤꯕ ꯑꯩꯈꯣꯏ ꯃꯤꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫ ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯎꯅꯔꯁꯤ ꯏꯆꯤꯟ ꯏꯅꯥꯎ ꯃꯌꯥꯝ꯫ ꯏꯃꯥ ꯂꯩꯕꯥꯛꯅ ꯌꯥꯏꯐꯔꯦ, ꯏꯐꯨꯔꯨꯞ ꯏꯖꯥꯇꯤꯅ ꯌꯥꯏꯐꯔꯦ꯫ ꯃꯩꯇꯩ ꯏꯆꯤꯟ ꯏꯅꯥꯎ ꯑꯃꯁꯨꯡ ꯂꯩꯔꯤꯕ ꯃꯅꯤꯄꯨꯔꯗ ꯂꯩꯔꯤꯕ ꯈꯪꯗꯦ, ꯃꯥꯂꯦꯝꯗ ꯂꯩꯔꯤꯕ ꯈꯪꯗꯦ, ꯑꯩꯈꯣꯏ ꯅꯨꯡꯁꯤ ꯆꯥꯟꯅꯅ ꯃꯌꯥꯝ ꯄꯨꯝꯅꯃꯛ ꯂꯩꯃꯤꯟꯅꯁꯤ꯫ ꯀꯪꯂꯩꯄꯥꯛꯅ ꯌꯥꯏꯐꯔꯦ꯫ ꯏꯂꯦꯛꯇ꯭ꯔꯤꯛ ꯅꯠꯇꯅ ꯅꯣꯏꯒꯤ ꯑꯐꯥꯎ ꯁꯥꯐꯝꯁꯦ ꯂꯩꯇꯕꯅꯤꯅ ꯃꯩꯁꯦ ꯑꯃꯨꯛ ꯃꯨꯠꯊꯠꯂꯛꯑꯦꯅꯦ ꯇꯧꯔꯤꯁꯦ꯫ ꯇꯧ ꯇꯧ꯫ ꯅꯣꯏ ꯃꯩ ꯌꯥꯎꯗꯅ ꯑꯩꯈꯣꯏ ꯁꯤꯕꯤꯗꯧ ꯅꯠꯇꯦꯅꯦ, ꯃꯦꯝ꯫ ꯄꯥꯎꯈꯨꯝ ꯄꯤꯒꯦ ꯍꯥꯏ ꯇꯥꯔꯗꯤꯅꯦ, ꯃꯤꯅ ꯉꯥꯡꯉꯤꯕ ꯄꯣꯏꯟ, ꯃꯤꯅ ꯀꯔꯤ ꯍꯥꯏꯔꯛꯏꯅꯣ ꯍꯥꯏꯕꯁꯦ ꯍꯥꯟꯅ ꯃꯨꯟꯅ ꯇꯥꯈꯣ, ꯑꯗꯨꯗꯒꯤ ꯔꯤꯄ꯭ꯂꯥꯏ ꯇꯧꯔꯣ꯫ ꯃꯤꯅ ꯑꯃ ꯉꯥꯡꯉ ꯅꯪꯅ ꯀꯥꯏꯗꯒꯤ ꯀꯔꯤ ꯀꯔꯥ ꯉꯥꯡꯉ ꯂꯩꯌꯦꯕ? ꯂꯩꯁꯥꯕꯤꯔꯣ ꯀꯔꯤꯔꯣ ꯑꯝꯇ ꯍꯥꯏꯔꯛꯎ꯫ ꯅꯕꯨꯡ ꯅꯨꯄꯥ ꯃꯌꯥꯝꯅ ꯁꯞꯄꯣꯔꯠ ꯇꯧꯕꯤꯔꯤꯗꯣ ꯀꯩꯒꯤꯅꯣ ꯈꯪꯕ꯭ꯔꯥ? ꯅꯣꯏꯗꯤꯅꯦ, ꯑꯣꯏꯗ ꯄꯥꯗꯕ ꯉꯥꯡꯕ ꯃꯤꯗꯣ ꯁꯞꯄꯣꯔꯠ ꯇꯧꯅꯕ ꯀꯝꯃ꯭ꯌꯨꯅꯤꯇꯤ ꯅꯣꯏꯗꯤ꯫ ꯅꯪꯅ ꯑꯣꯏꯗ ꯄꯥꯗꯕ ꯉꯥꯡꯉꯤ ꯃꯌꯥꯝꯗꯣ, ꯑꯗꯨꯗꯨꯅꯅꯦ, ꯅꯪꯒꯨꯝꯅꯅꯦ, ꯃꯀꯣꯛ ꯆꯥꯛꯄ, ꯈꯟꯊꯕ ꯉꯝꯗꯕ, ꯅꯪ ꯑꯗꯨꯃꯥꯏꯅꯅꯦ, ꯀꯥꯇꯨ ꯀꯥꯔꯟ ꯉꯥꯡꯕ ꯍꯩꯕ ꯃꯤꯅ ꯁꯞꯄꯣꯔꯠ ꯇꯧꯕꯤꯔꯝꯕ ꯌꯥꯏ꯫ ꯈꯪꯕ꯭ꯔꯥ?